ꯏꯔꯤꯕ ꯃꯈꯩ ꯂꯣꯏꯅꯥꯏꯗꯕ ꯈꯜꯂꯤꯕ ꯃꯈꯩ ꯂꯣꯏꯈꯟꯗꯕ ꯅꯧꯅ ꯈꯣꯡꯗꯥꯔꯛꯂꯤꯕ ꯑꯏꯕ ꯑꯏꯕꯤꯁꯤꯡꯒꯤ ꯊꯃꯣꯏꯗ ꯃꯌꯣꯜ ꯆꯣꯡꯂꯛꯅꯕ ꯁꯥꯍꯤꯇ꯭ꯌ ꯄꯨꯗꯤꯟꯒꯤ ꯄꯨꯀꯩ ꯆꯥꯎꯈꯠꯅꯕꯒꯤ ꯊꯧꯒꯜ ꯇꯧꯖꯕ ꯄꯥꯟꯗꯝꯗ ꯄꯥꯡꯊꯣꯛꯆꯕ ꯊꯧꯔꯝ ꯁꯩꯔꯦꯡꯏꯁꯤ ꯑꯏꯕ ꯊꯤꯁꯤ ꯑꯍꯥꯟꯕ ꯃꯛꯇꯗ ꯅꯣꯡꯊ꯭ꯔꯃꯝ ꯀꯣꯃꯣꯜ ꯑꯩꯍꯥꯛꯅ ꯃꯤꯌꯥꯝꯒꯤ ꯃꯐꯝꯗ ꯈꯨꯔꯨꯝꯖꯔꯤ ꯆꯠꯈꯤꯕ ꯃꯦ ꯊꯥꯒꯤ ꯅꯣꯡꯁꯤꯡ 9 2022 ꯏꯪ ꯅꯣꯡꯃꯥꯏꯖꯤꯡꯒꯤ ꯌꯥꯏꯐꯔꯕ ꯄꯨꯡꯐꯝꯗ ꯂꯝꯗꯝ ꯑꯁꯤꯒꯤ ꯃꯥꯂꯦꯝ ꯑꯁꯤꯒꯤ ꯑꯣꯖꯥꯁꯤꯡ ꯑꯃꯗꯤ ꯑꯏꯕ ꯑꯏꯕꯤꯁꯤꯡꯅ ꯏꯔꯤꯕ ꯁꯩꯔꯦꯡꯁꯤꯡ ꯑꯁꯤꯗꯒꯤ ꯈꯔꯇꯪ ꯂꯧꯈꯠꯆꯔꯒ ꯁꯩꯔꯦꯡꯏꯁꯤ ꯑꯏꯕ ꯊꯤꯁꯤ ꯍꯥꯏꯅ ꯃꯤꯡꯊꯣꯜꯕ ꯁꯩꯔꯦꯡ ꯄꯥꯊꯣꯛꯄꯒꯤ ꯊꯧꯔꯝ ꯑꯃ ꯃꯤꯌꯥꯝꯒꯤ ꯃꯐꯝꯗ ꯈꯨꯗꯣꯜ ꯇꯝꯖꯕꯒꯤ ꯊꯧꯔꯝ ꯍꯧꯗꯣꯛꯆꯈꯔꯦ ꯊꯧꯔꯝ ꯑꯁꯤ ꯃꯔꯨ ꯑꯣꯏꯅ ꯅꯧꯅ ꯆꯣꯡꯊꯣꯔꯛꯂꯤꯕ ꯑꯏꯕ ꯑꯏꯕꯤꯁꯤꯡꯒꯤ ꯊꯃꯣꯏꯗ ꯁꯩꯔꯦꯡ ꯏꯅꯤꯡꯕꯒꯤ ꯋꯥꯈꯜ ꯃꯌꯣꯜ ꯆꯣꯡꯂꯛꯅꯕꯒꯤ ꯄꯥꯟꯗꯝꯗ ꯄꯥꯟꯗꯝꯖꯔꯒ ꯄꯨꯊꯣꯛꯆꯕꯅꯤ ꯊꯧꯔꯝ ꯑꯁꯤꯅ ꯁꯥꯍꯤꯇ꯭ꯌ ꯄꯨꯗꯤꯟꯒꯤ ꯄꯨꯀꯩ ꯆꯥꯎꯈꯠꯅꯕꯒꯤ ꯊꯧꯒꯜ ꯇꯧꯕ ꯐꯪꯖꯕꯒꯤ ꯈꯨꯗꯣꯡꯆꯥꯕ ꯐꯪꯖꯔꯦ ꯍꯥꯏꯅ ꯂꯧꯖꯔꯦ ꯉꯁꯤ ꯏꯪꯔꯥꯖꯤ ꯆꯍꯤꯔꯣꯜ 2023ꯀꯤ ꯐꯦꯕ꯭ꯔꯨꯋꯥꯔꯤ ꯊꯥꯒꯤ ꯅꯣꯡꯁꯤꯡ ꯑꯃ ꯅꯣꯡꯃꯥꯏꯖꯤꯡ ꯅꯨꯃꯤꯠꯀꯤ ꯌꯥꯏꯐꯔꯕ ꯄꯨꯡꯐꯝꯗ ꯑꯄꯨꯟꯕ ꯄꯥꯎꯔꯝꯂꯦꯟ ꯃꯔꯨꯞ ꯑꯁꯥꯝ ꯍꯣꯖꯥꯏ ꯔꯦꯖꯤꯁꯇ꯭ꯔꯦꯁꯟ ꯅꯝꯕꯔ 265ꯀꯤ ꯃꯈꯥꯗ APM ꯂꯥꯏꯔꯦꯝꯕꯤ ꯆꯦꯅꯦꯜꯅ ꯄꯥꯡꯊꯣꯛꯆꯔꯤꯕ ꯁꯩꯔꯦꯡꯏꯁꯤ ꯑꯏꯕ ꯊꯤꯁꯤ ꯊꯧꯔꯝ ꯑꯁꯤꯒꯤ 110 ꯁꯨꯕ ꯇꯥꯡꯀꯛꯀꯤ ꯁꯩꯔꯦꯡ ꯄꯥꯊꯣꯛꯄꯒꯤ ꯊꯧꯔꯝ ꯑꯁꯤꯗ ꯁꯨꯞꯅ ꯁꯩꯔꯦꯡ 5ꯈꯛ ꯈꯟꯒꯠꯆꯗꯨꯅ ꯃꯤꯌꯥꯝꯒꯤ ꯃꯐꯝꯗ ꯈꯨꯗꯣꯜ ꯇꯝꯖꯔꯤ APM ꯂꯥꯏꯔꯦꯝꯕꯤ ꯆꯦꯅꯦꯜꯅ ꯄꯥꯡꯊꯣꯛꯇꯨꯅ ꯂꯥꯛꯆꯔꯤꯕ ꯁꯩꯔꯦꯡꯏꯁꯤ ꯑꯏꯕ ꯊꯤꯁꯤ ꯊꯧꯔꯝ ꯑꯁꯤꯒꯤ 110 ꯁꯨꯕ ꯇꯥꯡꯀꯛꯀꯤ ꯁꯩꯔꯦꯡ ꯄꯥꯊꯣꯛꯄꯒꯤ ꯊꯧꯔꯝ ꯑꯁꯤꯗ ꯑꯍꯥꯟꯕꯒꯤ ꯁꯩꯔꯦꯡ ꯑꯣꯏꯅ ꯂꯧꯈꯠꯆꯔꯦ ꯑꯁꯥꯝꯒꯤ ꯍꯩꯂꯥꯀꯥꯟꯗꯤ ꯄꯅꯥꯒꯤ ꯃꯅꯨꯡ ꯆꯟꯅ ꯂꯩꯔꯤꯕ ꯂꯥꯏꯁ꯭ꯔꯝ ꯈꯨꯟꯗ ꯇꯥꯏꯕꯪ ꯐꯥꯎꯈꯤꯕ ꯂꯥꯏꯅꯤꯡꯍꯜ ꯅꯥꯎꯔꯤꯌꯥ ꯐꯨꯂꯣꯅ ꯏꯗꯨꯅ ꯊꯝꯕꯤꯔꯝꯂꯕ ꯑꯊꯣꯏꯕ ꯁꯩꯔꯦꯡ ꯂꯥꯏꯔꯤꯛꯇ ꯌꯥꯎꯔꯤꯕ ꯁꯩꯍꯧ ꯍꯥꯏꯅ ꯃꯤꯡꯊꯣꯜꯂꯕ ꯁꯩꯔꯦꯡ ꯑꯁꯤ ꯁꯩꯔꯦꯡ ꯑꯁꯤꯕꯨ ꯄꯥꯊꯣꯛꯇꯨꯅ ꯇꯥꯍꯟꯕꯤꯔꯤꯕꯤ ꯍꯣꯖꯥꯏ ꯀꯧꯕ ꯂꯝꯗꯝꯗ ꯂꯩꯕꯤꯔꯤꯕꯤ ꯀꯩꯁꯥꯝ ꯂꯩꯁꯅꯥ ꯃꯤꯇꯩ ꯑꯍꯥꯟꯕ ꯃꯛꯇꯗ ꯁꯃꯥꯖꯕꯨ ꯈꯣꯏꯔꯝꯖꯔꯤ ꯑꯅꯤꯁꯨꯕꯗ ꯃꯌꯥꯝꯕꯨ ꯈꯣꯏꯔꯝꯖꯔꯤ ꯑꯄꯣꯛꯄꯕꯨ ꯈꯨꯔꯨꯝꯖꯩ ꯑꯄꯣꯛꯄꯕꯨ ꯊꯧꯒꯟꯖꯩ ꯏꯕꯨꯡꯉꯣꯒꯤ ꯊꯧꯖꯥꯜ ꯂꯨꯅ ꯅꯥꯏꯅꯕꯨ ꯈꯧꯔꯥꯡꯖꯩ ꯇꯦꯡꯕꯥꯡꯕꯒꯤ ꯃꯄꯨꯅꯤ ꯇꯦꯡꯕꯥꯡꯕꯒꯤ ꯃꯔꯨꯅꯤ ꯇꯦꯡꯕꯥꯡꯕꯒꯤ ꯊꯋꯥꯏꯅꯤ ꯇꯦꯡꯕꯥꯡꯕꯒꯤ ꯃꯌꯣꯜꯅꯤ ꯁꯩꯔꯦꯡ ꯀꯥꯏꯅ ꯆꯤꯡꯈꯟꯕꯤꯌꯨ ꯈꯧꯔꯥꯡꯖꯕ ꯃꯉꯥꯏꯕꯨ ꯈꯨꯕꯥꯛ ꯂꯥꯏꯈꯟ ꯁꯥꯗꯨꯅ ꯈꯨꯔꯨꯝꯖꯔꯤ ꯃꯕꯨ APM ꯂꯥꯏꯔꯦꯝꯕꯤ ꯆꯦꯅꯦꯜꯅ ꯄꯥꯡꯊꯣꯛꯇꯨꯅ ꯂꯥꯛꯆꯔꯤꯕ ꯁꯩꯔꯦꯡꯏꯁꯤ ꯑꯏꯕ ꯊꯤꯁꯤ ꯊꯧꯔꯝ ꯑꯁꯤꯒꯤ 110 ꯁꯨꯕ ꯇꯥꯡꯀꯛꯀꯤ ꯁꯩꯔꯦꯡ ꯄꯥꯊꯣꯛꯄꯒꯤ ꯊꯧꯔꯝ ꯑꯁꯤꯗ ꯑꯅꯤꯁꯨꯕ ꯁꯩꯔꯦꯡ ꯑꯣꯏꯅ ꯂꯧꯈꯠꯆꯔꯦ ꯑꯁꯥꯝꯒꯤ ꯍꯣꯖꯥꯏ ꯀꯧꯕ ꯄꯅꯥꯒꯤ ꯃꯅꯨꯡ ꯆꯟꯅ ꯂꯩꯔꯤꯕ ꯑꯝꯇꯣꯂꯥ ꯃꯅꯤꯡ ꯂꯩꯀꯥꯏꯗ ꯂꯩꯕꯤꯔꯤꯕ ꯃ꯭ꯌꯨꯖꯤꯛ ꯗꯥꯏꯔꯦꯛꯇꯔ ꯑꯣꯖꯥ ꯅꯣꯡꯒꯥꯈ꯭ꯔꯕ ꯊꯤꯌꯥꯝ ꯆꯟꯗ꯭ꯔ ꯁꯤꯡꯍꯒꯤ ꯏꯁꯩ ꯁꯩꯔꯦꯡ ꯏꯃꯥꯒꯤ ꯈꯣꯝꯂꯥꯡ ꯏꯔꯤꯛ ꯑꯃꯒꯤ ꯃꯃꯜꯗꯤ ꯍꯥꯏꯅ ꯃꯤꯡꯊꯣꯜꯂꯕ ꯁꯩꯔꯦꯡ ꯑꯁꯤ ꯍꯧꯖꯤꯛ ꯁꯩꯁꯛꯄ ꯁꯩꯁꯛꯄꯤ ꯑꯣꯖꯥꯁꯤꯡ ꯁꯥꯄꯝ ꯑꯣꯡꯕꯤ ꯕ꯭ꯔꯖꯔꯥꯅꯤ ꯄꯨꯈ꯭ꯔꯝꯕꯝ ꯑꯣꯡꯕꯤ ꯁꯨꯃꯣꯇꯤ ꯇꯥꯎꯔꯦꯝ ꯑꯣꯡꯕꯤ ꯕ꯭ꯔꯤꯟꯗꯥ ꯑꯣꯟꯖꯣꯂꯤ ꯇꯥꯂꯨꯛꯗꯥꯔ ꯑꯃꯁꯨꯡ ꯅꯣꯡꯊꯣꯟꯕꯝ ꯃꯥꯏꯄꯥꯛꯁꯅꯥꯒꯤ ꯈꯣꯟꯊꯣꯛꯇ ꯇꯥꯃꯤꯟꯅꯔꯁꯤ ꯑꯣꯖꯥ ꯊꯤꯌꯥꯝ ꯆꯟꯗ꯭ꯔ ꯁꯤꯡꯍꯒꯤ ꯏꯁꯩ ꯏꯃꯥꯒꯤ ꯈꯣꯝꯂꯥꯡ ꯏꯔꯤꯛ ꯑꯃꯒꯤ ꯃꯃꯜꯗꯤ ꯍꯥꯏꯅ ꯃꯤꯡꯊꯣꯜꯂꯕ ꯁꯩꯔꯦꯡ ꯑꯁꯤꯒꯤ ꯏꯁꯩ ꯑꯣꯏꯅ
pali Shibi ho Ima Sandi haibi nungsibi imani ima Sandi haibi nungsibi imani Tampakta sauja sinjaratana imali thaujal kana ima tauba phanbani imagi tampakta sauja sinjaratana imagi thaujal kana ima tauba Imagi nungsi mino imagi nungsi wahai imabuna sana kau bangam loi kai dasu imagi nungsi mino imagi nungsi wahai imabuna kau bangam loi kai dasu sandi imana mapok ku tinggi sandi imana mapok ku tinggi mapok ku di ninja sonjaragi nungsibi imana ima Nungsibi
ꯄꯥꯡꯊꯣꯛꯇꯨꯅ ꯂꯥꯛꯆꯔꯤꯕ ꯁꯩꯔꯦꯡ ꯏꯁꯤ ꯑꯏꯕ ꯊꯤꯁꯤ ꯊꯧꯔꯝ ꯑꯁꯤꯒꯤ 110ꯁꯨꯕ ꯇꯥꯡꯀꯛꯀꯤ ꯁꯩꯔꯦꯡ ꯄꯥꯊꯣꯛꯄꯒꯤ ꯊꯧꯔꯝ ꯑꯁꯤꯗ ꯑꯍꯨꯝꯁꯨꯕ ꯁꯩꯔꯦꯡ ꯑꯣꯏꯅ ꯂꯧꯈꯠꯆꯔꯦ ꯑꯁꯥꯝꯒꯤ ꯍꯣꯖꯥꯏ ꯀꯧꯕ ꯄꯅꯥꯒꯤ ꯃꯅꯨꯡ ꯆꯟꯅ ꯂꯩꯔꯤꯕ ꯕꯤꯁꯅꯨꯄꯨꯔ ꯈꯨꯂꯦꯟꯗ ꯄꯣꯛꯆꯕ ꯑꯃꯁꯨꯡ ꯍꯧꯖꯤꯛꯅ ꯗꯛꯈꯤꯟ ꯏꯗꯥꯅꯒꯔꯗ ꯂꯩꯕꯤꯔꯤꯕ ꯑꯣꯖꯥ ꯍꯧꯔꯝꯕꯝ ꯒꯣꯄꯥꯜꯒꯤ ꯁꯩꯔꯦꯡ ꯁꯥꯇ꯭ꯔꯒꯤ ꯃꯊꯧꯗꯥꯡ ꯍꯥꯏꯅ ꯃꯤꯡꯊꯣꯜꯂꯕ ꯁꯩꯔꯦꯡ ꯑꯁꯤ ꯑꯣꯖꯥ ꯍꯧꯔꯝꯕꯝ ꯒꯣꯄꯥꯜ APM ꯂꯥꯏꯔꯦꯝꯕꯤ ꯆꯦꯅꯦꯜ ꯑꯁꯤꯒꯤ ꯚꯥꯏꯁ ꯄ꯭ꯔꯦꯁꯤꯗꯦꯟꯠꯅꯤ APM ꯍꯣꯖꯥꯏ ꯗꯤꯁꯇ꯭ꯔꯤꯛꯀꯤ ꯄ꯭ꯔꯦꯁꯤꯗꯦꯟꯠꯅꯤ ꯑꯣꯖꯥ ꯑꯁꯤ ꯔꯤꯇꯥꯌꯔ ꯄꯨꯂꯤꯁ OCꯅꯤ ꯗꯥꯛꯇꯔ ꯑꯝꯕꯦꯗꯀꯔ ꯅꯦꯁꯅꯦꯜ ꯐꯦꯂꯣꯁꯤꯞ ꯑꯦꯋꯥꯔꯗꯤꯅꯤ ꯑꯣꯖꯥꯒꯤ ꯁꯩꯔꯦꯡ ꯑꯁꯤ ꯑꯝꯇꯣꯂꯥ ME ꯁ꯭ꯀꯨꯜ ꯔꯨꯕꯤ ꯖꯌꯟꯇꯤꯒꯤ ꯁꯣꯚꯦꯅꯥꯔ ꯁ꯭ꯃ꯭ꯔꯤꯇꯤ ꯒ꯭ꯔꯟꯊ ꯔꯨꯕꯤ ꯖꯌꯟꯇꯤꯗ ꯐꯣꯡꯗꯣꯛꯈ꯭ꯔꯕ ꯁꯩꯔꯦꯡ ꯑꯃꯅꯤ ꯁꯩꯔꯦꯡ ꯑꯁꯤꯕꯨ ꯄꯥꯊꯣꯛꯇꯨꯅ ꯇꯥꯍꯟꯖꯔꯤꯕ ꯅꯣꯡꯊꯣꯟꯕꯝ ꯀꯃꯜ ꯏꯁꯥꯃꯛ ꯁꯥꯇ꯭ꯔꯒꯤ ꯃꯊꯧꯗꯥꯡ ꯑꯉꯥꯡ ꯅꯋꯥ ꯑꯣꯏꯔꯤꯉꯩ ꯏꯃꯥꯒꯤ ꯇꯝꯄꯥꯛꯇ ꯆꯥꯎꯕꯅꯤ ꯑꯉꯥꯡꯅ ꯆꯍꯤ 5 ꯐꯥꯔꯕꯗ ꯂꯥꯏꯔꯤꯛ ꯂꯥꯏꯁꯨ ꯌꯥꯝꯅ ꯀꯟꯅ ꯇꯝꯒꯗꯕꯅꯤ ꯃꯔꯨꯞ ꯃꯄꯥꯡ ꯇꯤꯟꯅꯕ ꯊꯥꯗꯣꯛꯇꯨꯅ ꯂꯣꯟꯅ ꯊꯨꯞꯅ ꯃꯍꯩ ꯃꯁꯤꯡ ꯇꯝꯒꯗꯕꯅꯤ ꯍꯌꯦꯡ ꯀꯣꯟꯅ ꯐꯥꯒꯅꯤ ꯊꯥꯗꯣꯛꯇꯨꯅ ꯉꯁꯤꯗ ꯄꯔꯥ ꯐꯥꯒꯗꯕꯅꯤ ꯊꯥꯏꯅ ꯑꯩꯈꯣꯏꯅ ꯑꯉꯥꯡ ꯑꯣꯏꯔꯤꯉꯩꯗ ꯂꯧ ꯁꯨꯕ ꯏꯄꯥꯒꯤ ꯊꯕꯛ ꯀꯌꯥ ꯌꯥꯎꯗꯨꯅ ꯃꯩ ꯒꯥꯔꯤ ꯁ꯭ꯀꯨꯜ ꯕꯦꯒ ꯌꯥꯎꯗꯅ ꯈꯣꯡꯅ ꯆꯠꯅ ꯑꯋꯥ ꯆꯩꯅꯥ ꯃꯔꯛꯇ ꯇꯝꯕꯅꯤ ꯁꯥꯇ꯭ꯔꯒꯤ ꯃꯊꯧꯗꯥꯡ ꯇꯧꯕꯗ ꯊꯥꯏꯅꯒ ꯉꯁꯤꯒ ꯑꯌꯨꯛ ꯅꯨꯡꯊꯤꯜꯅꯤ ꯁꯥꯇ꯭ꯔ ꯑꯣꯏꯅ ꯂꯥꯏꯔꯤꯛ ꯇꯝꯕꯗ ꯂꯥꯏꯔꯤꯛ ꯄꯥꯕ ꯏꯕ ꯀꯟꯒꯗꯕꯅꯤ ꯊꯛꯁꯤ ꯈꯥꯁꯤ ꯉꯥꯛꯇꯨꯅ ꯍꯛꯆꯥꯡ ꯁꯥꯖꯦꯟ ꯃꯤꯇꯩ ꯏꯅꯥꯠ ꯇꯝꯒꯗꯕꯅꯤ ꯁꯔꯀꯥꯔꯒꯤ ꯊꯕꯛ ꯆꯪꯅꯕ ꯍꯣꯠꯅꯕꯗ ꯑꯐꯕ ꯑꯉꯥꯡꯗꯤ ꯑꯃꯨꯛꯇ ꯃꯥꯏ ꯄꯥꯛꯄꯅꯤ ꯁꯥꯇ꯭ꯔꯒꯤ ꯃꯊꯧꯗꯥꯡ ꯆꯦꯠꯇꯨꯅ ꯃꯤꯇꯩ ꯃꯆꯥ ꯆꯥꯎꯈꯠꯂꯁꯤꯀꯣ ꯂꯣꯏꯖꯔꯦ APM ꯂꯥꯏꯔꯦꯝꯕꯤ ꯆꯦꯅꯦꯜꯅ ꯄꯥꯡꯊꯣꯛꯇꯨꯅ ꯂꯥꯛꯆꯔꯤꯕ ꯁꯩꯔꯦꯡ ꯏꯁꯤ ꯑꯏꯕ ꯊꯤꯁꯤ ꯊꯧꯔꯝ ꯑꯁꯤꯒꯤ 110ꯁꯨꯕ ꯇꯥꯡꯀꯛꯀꯤ ꯁꯩꯔꯦꯡ ꯄꯥꯊꯣꯛꯄꯒꯤ ꯊꯧꯔꯝ ꯑꯁꯤꯗ ꯃꯔꯤꯁꯨꯕ ꯁꯩꯔꯦꯡ ꯑꯣꯏꯅ ꯂꯧꯈꯠꯆꯔꯦ ꯏꯃꯥ ꯂꯩꯄꯥꯛ ꯃꯅꯤꯄꯨꯔꯒꯤ ꯀꯛꯆꯤꯡ ꯈꯨꯅꯧ ꯊꯤꯡꯅꯥꯝ ꯇꯔꯨꯡ ꯂꯩꯀꯥꯏꯗ ꯂꯩꯕꯤꯔꯤꯕ ꯑꯣꯖꯥ ꯊꯤꯡꯅꯥꯝ ꯏꯕꯣꯇꯣꯝꯕꯤꯒꯤ ꯁꯩꯔꯦꯡ ꯂꯩꯍꯧꯔꯅꯤ ꯃꯥꯂꯦꯝꯗ ꯍꯥꯏꯅ ꯃꯤꯡꯊꯣꯜꯂꯕ ꯁꯩꯔꯦꯡ ꯑꯁꯤ ꯍꯧꯖꯤꯛ ꯇꯥꯃꯤꯟꯅꯔꯁꯤ ꯑꯣꯖꯥ ꯊꯤꯡꯅꯥꯝ ꯏꯕꯣꯇꯣꯝꯕꯤ ꯃꯁꯥꯃꯛꯀꯤ ꯈꯣꯟꯊꯣꯛꯇ ꯂꯩꯍꯧꯔꯅꯤ ꯃꯥꯂꯦꯝꯗ ꯍꯥꯏꯅ ꯑꯣꯖꯥꯒꯤ ꯁꯩꯔꯦꯡ ꯑꯁꯤ APM ꯂꯥꯏꯔꯦꯝꯕꯤ ꯆꯦꯅꯦꯜꯕꯨ ꯇꯥꯕꯤꯔꯤꯕ ꯈ꯭ꯋꯥꯏ ꯄꯨꯝꯅꯃꯛꯄꯨ ꯑꯍꯥꯟꯕ ꯃꯛꯇꯗ ꯏꯀꯥꯏ ꯈꯨꯝꯅꯕ ꯎꯠꯆꯕꯒ ꯂꯣꯏꯅꯅ ꯏꯀꯣꯛ ꯅꯣꯟꯖꯔꯤ ꯉꯁꯤ ꯑꯩꯒꯤ ꯁꯩꯔꯦꯡꯒꯤ ꯃꯃꯤꯡ ꯂꯩꯍꯧꯔꯅꯤ ꯃꯥꯂꯦꯝꯗ ꯄꯂꯦꯝꯒꯤ ꯌꯥꯊꯪꯐꯨ ꯆꯠꯈꯤꯕꯅꯤ ꯃꯇꯥꯔꯣꯏ ꯀꯅꯥ ꯌꯥꯎꯗ ꯂꯩꯕꯛ ꯆꯥꯎꯔꯕꯤ ꯀꯨꯟꯖꯃꯥꯂꯥ ꯏꯂꯥꯡ ꯀꯦꯡꯉꯣꯏ ꯍꯦꯛꯄ ꯂꯩꯅꯥ ꯆꯣꯏꯅ ꯀꯦꯟ ꯎꯐꯨꯜꯂꯛꯇ ꯇꯤꯟꯈꯤꯕꯅꯤ ꯄꯥꯝꯕ ꯀꯩꯔꯦꯟ ꯁꯥꯊꯤꯕꯅ ꯌꯩꯕꯤ ꯊꯋꯥꯏ ꯂꯧꯈꯤꯕꯅꯤ ꯃꯣꯏꯔꯥꯡꯗ ꯁꯔꯥ ꯀꯦꯀꯦꯗ ꯂꯝꯖꯥ ꯅꯨꯡꯁꯤ ꯃꯥꯒꯤ ꯆꯌꯦꯡꯗ ꯌꯩꯕꯤ ꯊꯋꯥꯏ ꯊꯥꯈꯤꯗꯣ ꯂꯥꯏꯔ ꯃꯆꯥ ꯈꯝꯕꯗꯣ ꯌꯥꯏꯔꯤꯄꯣꯛ ꯂꯝꯗꯝ ꯅꯨꯡꯁꯤꯕꯤ ꯄꯣꯛꯈꯤꯕꯅꯤ ꯅꯨꯔꯥ ꯂꯩꯕꯛ ꯆꯥꯎꯕꯤꯗꯣ ꯀꯣꯂꯣꯏ ꯃꯤꯡꯂꯦꯟ ꯊꯝꯕꯥꯅꯨ ꯂꯩꯕꯥꯛ ꯃꯤꯌꯥꯝꯒꯤ ꯑꯋꯥꯕ ꯋꯥꯈꯜ ꯅꯨꯡꯁꯤꯕꯕꯨ ꯅꯥꯊꯩꯗꯨꯅ ꯊꯝ ꯂꯥꯏꯖ ꯏꯔꯣꯅꯨꯡꯗ ꯌꯩꯕꯤ ꯊꯋꯥꯏ ꯊꯥꯈꯤꯗꯣ ꯅꯨꯡꯁꯤ ꯃꯥꯒꯤ ꯃꯀꯥꯗ ꯂꯥꯛꯆꯕ ꯅꯨꯔꯥ ꯃꯥꯕꯨ ꯎꯔꯅꯤ ꯈꯟ ꯍꯔꯥꯎ ꯃꯊꯣꯟ ꯀꯥ ꯄꯂꯦꯝꯒꯤ ꯌꯥꯊꯪꯕꯨ ꯇꯨꯡꯑꯣꯏꯅꯅ ꯊꯝ ꯅꯨꯡꯁꯤ ꯃꯥꯏꯀꯩ ꯄꯥꯡ ꯅꯨꯡꯖꯥ ꯁꯛꯇꯝ ꯎꯔꯅꯤ ꯈꯟ ꯑꯗꯨꯕꯨ ꯄꯥꯈꯪ ꯋꯥꯈꯜ ꯑꯣꯟꯅꯔꯤꯗꯣ ꯑꯋꯥ ꯍꯨꯏꯆꯣꯡ ꯂꯥꯡꯂꯤꯗꯣ ꯌꯩꯕꯤ ꯊꯋꯥꯏ ꯃꯥꯡꯂꯤꯗꯣ ꯑꯣꯟꯊꯣꯛꯄꯅꯤꯗꯀꯣ ꯁꯦꯟꯖꯨ ꯅꯍꯥ ꯖꯒꯠꯀꯤ ꯃꯕꯨꯡꯉꯣ ꯁ꯭ꯔꯤ ꯀ꯭ꯔꯤꯁꯅꯅ ꯃꯄꯨꯔꯣꯏꯕꯒꯤ ꯃꯤꯔꯇꯨꯕꯨ ꯑꯣꯏꯍꯟꯅꯅꯕꯒꯤꯗꯃꯛ ꯁꯇꯤ ꯙꯔꯃ ꯊꯨꯒꯥꯏꯈꯤꯕ ꯂꯪꯖꯈꯤꯕꯅꯤ ꯇꯨꯜꯁꯤꯒꯤ ꯃꯐꯝꯗ ꯈꯪꯉꯝꯗ꯭ꯔꯕ ꯃꯩꯔꯤꯅ ꯆꯥꯛꯈꯤꯕꯅꯤ ꯃꯩꯊꯤꯕ ꯅꯪꯈꯤꯕꯅꯤ ꯇꯨꯜꯁꯤꯗ ꯁꯣꯟꯈꯤꯕꯅꯤ ꯇꯩꯕꯪ ꯄꯥꯟꯕꯅ ꯃꯄꯨꯔꯣꯏꯕ ꯅꯤꯡꯕꯤ ꯏꯃꯥꯅꯤ ꯂꯥꯆꯈꯤꯕꯅꯤ ꯃꯤꯑꯣꯏꯕ ꯈꯨꯟꯅꯥꯏꯅ
Muslim Zatida Poksabi Koloi Minglen Amina Taibang Mampaunadriba Pibuknungi Nawabupu Laiba Miyamgi Khan Maidingoni Togi Awabu Kohan Lazi Ironunda Jebi Tawai Takido Maram Sanu Saenbi Koloi Minglen Ingalai Nungsi Haina Tungbu Inja Matam Magi Sintha Loiredona Apam nungsi setnakiba kaina maisa langkiba nongdam mamagi nongdam koni angakpani kuman kokpa ningthao pami ngami haiduna aigi oigani khan leirang mabu heki thaurang luba awa maisa langlido nungsibabu madiknagani khalluba onkibani thaudu nung kuman kokpa ningthao Tampa wangam loi kaw elang bada Tazakido palim pantau oibana nongdamagi nongdang kon kanana kangani taibang na khongdarabadi afaba oiraroi khan tampa wangam loi paimi pukning pibuknung da khan kido haijing kharai pu bada hainung heku watlan kido inung tainang thengraklabada nura oibi tampana pikido thaudu nung olo haina on kido thaudu nung on kiba poiri lamdam nungsibi maram pana konba lamdam hayen lamdam nungsibi koloi minglen kaksing kono kawido miyoiba kunaina mangkrabasu mupanaidana malemda laihurani mapugi sinthadi loiba naidana matang asida aigi saireng loijare amakahanna APM lairembi senin brutabiro khwai punang mapu aroiba oinai ko nonjari thagasari mayambu thank you Anthoptuna Lakchariba Sairengisi Aibathisi Tauramashigi Jamgatara Suba Angkaki Saireng Pathopagi Tauramasida Manga Suba Sairengoina Lokachare Asamgi Ailakandi Panagi Manungsanna Laibiriba Waja Anobam Nilakanto Salmagi Saireng Bishokobi Aina Mingtolaba Sairengase Waja Anobam Nilakanto Salma Asamgi Ailakandi Panagi Manungsanna Lairiba Gopendra Dev Emi Schoolgi Retired Headmaster ne Wajagi Sairengase Ingraji Sehirol Isinganiga Kunmangagi September Thagi Nongsing Taraga Nithoida Hongkiba Amtola Emi Schoolgi Ruby Jayanti Sobenar Smriti Grantho Ruby Jayanti da Hongdok Kraba Saireng Amani Saireng Asibu Athoptuna Ahanjariba Nongthonbam Kamal Isaba Bishokabi Onthok na wang na salami Bisho Sahitogi Lekolse Lairangi Laikamagi Tamag Kalpanagi Chingjau Kaya Lambatai Chet Patai Lining Pari Pratibhagi Mandi Nungda Akhat Patai Awang Ba Adar Sagi Upalda Luri Badi Mioi Bakunaigi Aron Basaklongi X-ray Utpatai Thup Tuna Lairiba Samaski Mihul Kangbatai Lam lam gi lai haubu porikha tauduna awang anem leitaba mityengda mimangda sengna uhanda bayade atopabu khalhanduna khanghanba tangai phade tumduna leiriba ihul singbu yakai hanba darkarni oige ninglaga oiba yadaba ming phauning labasu phauba yadaba Pauragani Kandana Mang Pauna Kiba Asimak Mapugi Angak Pataujalni Malengi Lekok Amada Sarpa Ukning Lairangni Ipak Amada Tauta Minaba Inauni Hihon Karida Kenaduna Lakanungi Ihulbu Kupongdok Karida Kenaduna Manglangi Waribu Punsida Ontokuna Magi manglangi kalpanada taibang miyoy banangaw diba chara ga mahaw henba letok ko batalay taba
Naina nainaraga henata pukning sumhatpa aigi migi paring wangmada hajaba achumba Vishwa Premgi Khudol Tambiramba He Vishwa Kavi Vishwa Manop Nakhoibu Puramjai Loijare